ꯉꯔꯥꯡ ꯑꯣꯛꯇꯣꯕꯔꯒꯤ ꯇꯥꯔꯤꯛ 13ꯗ ꯍꯩꯂꯥꯀꯥꯟꯗꯤꯒꯤ ꯃꯅꯨꯡ ꯆꯟꯅ ꯂꯩꯕ ꯁꯍꯤꯗ ꯕꯦꯗꯤ ꯀꯝꯄ꯭ꯂꯦꯛꯁꯇ Manipuri Autonomous Council Demand Coordination Committee ꯑꯁꯥꯝꯅ ꯁꯤꯟꯗꯨꯅ ꯂꯦꯞꯄ ꯅꯥꯏꯗꯅ ꯆꯠꯊꯔꯛꯂꯤꯕ ꯃꯅꯤꯄꯨꯔꯤ ꯑꯣꯇꯣꯅꯣꯃꯁ ꯀꯥꯎꯟꯁꯤꯜ ꯇꯥꯟꯕꯒꯤ ꯈꯣꯡꯖꯪꯒꯤ ꯁꯔꯨꯛ ꯑꯃ ꯑꯣꯏꯅ ꯁꯤꯠ-ꯏꯟ ꯄ꯭ꯔꯣꯇꯦꯁ ꯄꯥꯡꯊꯣꯛꯈ꯭ꯔꯦ꯫ ꯄ꯭ꯔꯣꯇꯦꯁ ꯑꯗꯨꯗ Manipuri Autonomous Council Demand Coordination Committee ꯑꯁꯥꯝꯒꯤ ꯆꯦꯌꯔꯃꯦꯟ ꯀꯥꯉꯕꯝ ꯁꯥꯟꯇꯤꯀꯨꯃꯥꯔ ꯁꯤꯡ, ꯋꯥꯔꯀꯤꯡ ꯆꯦꯌꯔꯃꯦꯟ ꯑꯦꯗꯚꯥꯏꯖꯔ ꯉꯥꯉꯣꯝ ꯔꯃꯥꯀꯥꯟꯇ ꯁꯤꯡ, ꯚꯥꯏꯁ ꯆꯦꯌꯔꯃꯦꯟ ꯀꯩꯁꯥꯝ ꯀꯥꯝꯗꯦꯕ, ꯔꯣꯃꯦꯟ ꯂꯨꯋꯥꯡ, ꯑꯣꯀ꯭ꯔꯝ ꯀꯥꯟꯇꯣ ꯁꯤꯡ, ꯅꯦꯄ꯭ꯔꯝ ꯃꯨꯅꯤꯟꯗ꯭ꯔꯣ, ꯀꯣ-ꯀꯟꯚꯦꯅꯔ ꯗꯥꯛꯇꯔ ꯔꯥꯖꯨ ꯈꯨꯃꯨꯖꯝ, ꯁꯨꯅꯤꯇꯥ ꯀꯣꯟꯊꯧꯖꯝ, ꯖꯣꯏꯟꯠ ꯀꯟꯚꯦꯅꯔ ꯔꯣꯁꯟ ꯏꯔꯣꯝ, ꯇ꯭ꯔꯦꯖꯔꯔ ꯑꯦ ꯅꯤꯇꯦꯟ ꯁꯤꯡ, ꯂꯣꯏꯅꯅ ꯍꯩꯂꯥꯀꯥꯟꯗꯤ ꯗꯤꯁꯇ꯭ꯔꯤꯛꯀꯤ ꯀꯣꯑꯣꯔꯗꯤꯅꯦꯁꯟ ꯀꯃꯤꯇꯤ ꯑꯁꯤꯒꯤ ꯋꯦꯜ ꯋꯤꯁꯔ ꯑꯣꯏꯔꯤꯕ ꯀꯦ ꯁ꯭ꯋꯥꯄꯥꯟ ꯁꯤꯡ, ꯑꯦꯟ ꯕꯤꯁ꯭ꯋꯖꯤꯠ ꯁꯤꯡꯍ ꯑꯃꯗꯤ ꯖꯤꯔꯤꯕꯣꯟ ꯑꯄꯨꯟꯕ ꯃꯩꯔꯥ ꯄꯥꯏꯕꯤ ꯂꯨꯞꯀꯤ ꯄ꯭ꯔꯁꯤꯗꯦꯟꯠ ꯏꯃꯥ ꯕꯤꯃꯣꯂꯥ ꯁꯔꯃꯒꯤ ꯂꯝꯖꯤꯡ ꯃꯈꯥꯗ ꯏꯃꯥ ꯃꯩꯔꯥ ꯄꯥꯏꯕꯤ ꯀꯌꯥ ꯑꯃꯁꯨ ꯁꯔꯨꯛ ꯌꯥꯈꯤ꯫ ꯂꯣꯏꯅꯅ ꯕ꯭ꯔꯥꯟꯆ ꯑꯃꯗꯤ ꯌꯨꯅꯤꯠꯁꯤꯡꯗꯒꯤ YMCAꯒꯤ ꯊꯧꯕꯨꯔꯣꯏ ꯑꯃꯗꯤ ꯃꯦꯝꯕꯔꯁꯤꯡ, ꯁꯦꯟꯇ꯭ꯔꯦꯜ ꯀꯃꯤꯇꯤꯒꯤ ꯐꯝ ꯄꯥꯏꯕꯁꯤꯡꯁꯨ ꯁꯤꯠ-ꯏꯟ ꯗꯦꯃꯣꯟꯁꯇ꯭ꯔꯦꯁꯟ ꯑꯗꯨꯗ ꯁꯔꯨꯛ ꯌꯥꯗꯨꯅ ꯃꯄꯨꯡ ꯐꯥꯍꯟꯈꯤ꯫ ꯂꯣꯏꯅꯅ ꯃꯅꯤꯄꯨꯔꯤ ꯑꯣꯇꯣꯅꯣꯃꯁ ꯀꯥꯎꯟꯁꯤꯜ ꯄꯤꯗꯕ ꯌꯥꯔꯣꯏ ꯍꯥꯏꯕ ꯑꯀꯟꯕ ꯈꯣꯜꯂꯥꯎ ꯀꯌꯥꯁꯨ ꯃꯤꯌꯥꯝꯅ ꯂꯥꯎꯈꯤ꯫